ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯅꯕꯒꯤꯗꯃꯛ ꯑꯅꯧꯕ ꯃꯅꯤꯄꯨꯔꯤ ꯋꯥꯔꯤ ꯃꯆꯥ ꯑꯃꯈꯛꯇꯪ ꯃꯌꯥꯝꯒꯤꯗꯃꯛ ꯄꯨꯗꯨꯅ ꯂꯥꯛꯆꯔꯤ꯫ ꯋꯥꯔꯤ ꯃꯆꯥꯁꯤꯒꯤ ꯃꯃꯤꯡ ꯏꯆꯥꯒꯤ ꯐꯣꯇꯣ꯫ ꯋꯥꯔꯤ ꯃꯆꯥꯁꯤꯒꯤ ꯑꯏꯕꯅ ꯑꯣꯀꯦꯟꯗ꯭ꯔꯣ ꯈꯨꯟꯗꯣꯡꯕꯝ꯫ ꯍꯧꯖꯤꯛ ꯇꯥꯃꯤꯟꯅꯔꯁꯤ ꯋꯥꯔꯤ ꯃꯆꯥ ꯏꯆꯥꯒꯤ ꯐꯣꯇꯣ꯫ ꯑꯃꯝꯕꯒꯤ ꯁꯔꯨꯛꯅ ꯂꯣꯏꯈ꯭ꯔꯕ, ꯑꯉꯥꯟꯕꯅ ꯌꯣꯠꯁꯤꯟꯈꯤꯕ ꯃꯇꯝ ꯑꯗꯨꯗ ꯅꯤꯡꯊꯦꯝꯅ ꯃꯥꯒꯤ ꯑꯍꯦꯟꯕ ꯂꯧꯁꯤꯡ ꯄꯤꯛꯂꯤꯕ ꯃꯍꯩꯔꯣꯏꯁꯤꯡꯗ ꯌꯦꯟꯊꯣꯛꯂꯤ꯫ ꯃꯥꯒꯤ ꯅꯣꯡꯃꯒꯤ ꯇꯉꯥꯏꯐꯗꯕ ꯊꯕꯛꯁꯤꯡꯒꯤ ꯃꯅꯨꯡꯗ ꯃꯍꯩꯔꯣꯏꯁꯤꯡ ꯇ꯭ꯌꯨꯁꯟ ꯇꯧꯕ ꯍꯥꯏꯕꯁꯦ ꯇꯉꯥꯏꯐꯗꯕꯅꯤ꯫ ꯂꯩꯉꯥꯛꯇ ꯁꯦꯜ ꯄꯤꯔꯒ ꯊꯕꯛ ꯆꯪꯕ ꯑꯃꯗꯤ ꯊꯕꯛ ꯇꯧꯗꯨꯅ ꯇꯣꯂꯣꯞ ꯆꯥꯕꯒꯤ ꯆꯠꯅꯕꯤ ꯃꯍꯥꯛꯇꯤ ꯄꯥꯝꯗꯦ꯫ ꯃꯍꯥꯛꯀꯤ ꯍꯩꯖꯕꯁꯤꯡ ꯃꯊꯪ ꯃꯊꯪ ꯄꯤꯊꯣꯛꯈ꯭ꯔꯒ ꯂꯧꯁꯤꯡꯁꯨ ꯍꯦꯟꯒꯠꯍꯧꯕ, ꯁꯦꯜꯁꯨ ꯇꯥꯟꯕ, ꯃꯍꯩꯁꯨ ꯃꯈꯥ ꯇꯥꯅ ꯇꯝꯕ, ꯃꯁꯦ ꯃꯍꯥꯛꯀꯤ ꯈ꯭ꯋꯥꯏꯗꯒꯤ ꯄꯥꯝꯖꯕ ꯁꯤꯟꯊꯥꯅꯤ꯫ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯗꯥꯏꯔꯦꯛꯇꯔꯒꯤ ꯃꯆꯥꯅꯨꯄꯥꯅꯤ ꯄꯥꯏꯈꯣꯝꯕ꯫ ꯄꯥꯏꯈꯣꯝꯕꯒꯤ ꯇꯥꯊꯣꯛ ꯇꯥꯁꯤꯟ ꯇꯧꯅꯐꯝ ꯃꯔꯨꯞꯅꯤ ꯅꯤꯡꯊꯦꯝ꯫ ꯅꯤꯡꯊꯦꯝ ꯂꯥꯏꯔꯤꯛ ꯄꯥꯕꯒꯤ ꯍꯩꯅꯕꯤ ꯂꯩ꯫ ꯂꯥꯏꯔꯤꯛ ꯄꯥꯒꯟꯗꯕ ꯅꯍꯥꯁꯤꯡꯒꯤ ꯃꯔꯛꯇ ꯃꯈꯣꯏ ꯑꯅꯤꯗꯤ ꯌꯥꯎꯗꯦ꯫ ꯐꯣꯇꯣꯒꯤ ꯃꯔꯨꯞꯀꯤ ꯂꯥꯇꯝ ꯑꯗꯨꯗ ꯌꯥꯎꯔꯛꯄ ꯐꯣꯇꯣ ꯑꯗꯨꯗ ꯅꯤꯡꯊꯦꯝꯅ ꯈꯣꯏꯗꯥꯖꯕ, ꯄꯥꯝꯖꯕ ꯑꯃꯗꯤ ꯅꯨꯡꯁꯤꯕ ꯐꯥꯎꯈꯤ꯫ ꯐꯅ ꯀꯟꯅ ꯂꯣꯠꯇꯨꯅ ꯊꯝꯕ ꯄꯥꯈꯪꯒꯤ ꯊꯃꯣꯏꯕꯨ ꯐꯣꯇꯣꯒꯤ ꯃꯔꯨꯞꯅ ꯑꯔꯥꯞꯄ ꯅꯨꯡꯁꯤ ꯅꯨꯡꯉꯣꯟꯒꯤ ꯂꯝꯕꯤꯗ ꯄꯨꯅꯅꯕ ꯍꯣꯠꯅꯔꯛꯂꯤ꯫ ꯃꯁꯥ ꯌꯥꯅꯤꯡꯗ ꯌꯥꯅꯤꯡꯗ ꯑꯗꯨꯃꯛ ꯌꯥꯕ ꯇꯥꯔꯤ꯫ ꯐꯣꯇꯣꯒꯤ ꯋꯥꯈꯜꯒ ꯃꯨꯛꯅꯔꯤꯉꯩ ꯄꯥꯏꯈꯣꯝꯕ ꯆꯪꯂꯛꯈꯤꯕ ꯈꯪꯍꯧꯗ꯭ꯔꯦ꯫ ꯃꯆꯦꯛꯅ ꯌꯩꯕ ꯋꯥꯍꯩꯅ ꯍꯥꯏꯔꯛꯈꯤꯕ ꯋꯥꯍꯩ ꯑꯗꯨꯗ ꯑꯃꯨꯛꯁꯨ ꯋꯥꯈꯜ ꯇꯥꯔꯛꯂꯤ꯫ "ꯃꯁꯤ ꯃꯁꯤꯗ ꯋꯥꯈꯜꯒ ꯃꯨꯛꯅꯥ ꯁꯥꯟꯅꯕ ꯍꯧꯔꯕ꯭ꯔꯣ? ꯋꯥꯈꯜꯁꯤꯗꯤ ꯅꯨꯃꯤꯠ ꯆꯨꯞꯄ ꯄꯨꯡꯖꯥ ꯈꯨꯗꯤꯡ ꯁꯤꯟꯊꯥ ꯄꯥꯡꯕꯅꯤ꯫ ꯃꯤꯑꯣꯏꯕꯒꯤ ꯍꯛꯆꯥꯡꯇꯅꯤ ꯄꯣꯊꯥꯗꯨꯅꯇ ꯂꯩꯅꯤꯡꯂꯤꯕ꯫" "ꯑꯦ, ꯀꯌꯥꯝ ꯀꯨꯏꯔꯦ? ꯑꯩꯗꯤ ꯂꯥꯛꯈꯤꯕ ꯈꯪꯍꯧꯗ꯭ꯔꯦꯗꯅ꯫ ꯂꯥꯛꯑꯣ, ꯃꯣꯔꯥꯁꯤꯗ ꯐꯝꯃꯨ ꯂꯥꯛꯑꯣ꯫ ꯌꯦꯡꯉꯣ ꯐꯣꯇꯣꯁꯦ, ꯃꯔꯣꯜ ꯂꯣꯟꯕꯅꯤ꯫ ꯃꯥꯅꯅꯤ ꯋꯥꯈꯜ ꯑꯁꯤꯗ ꯀꯣꯏꯇꯥꯟ ꯇꯥꯟꯅꯔꯤꯕ꯫ ꯋꯥꯈꯜꯒꯤ ꯂꯥꯟ ꯃꯅꯨꯡꯗ ꯑꯩꯁꯨ ꯌꯥꯎꯔꯨꯔꯦ ꯃꯔꯨꯞ꯫ ꯀꯗꯥꯏꯅꯣꯅꯦ ꯋꯥꯈꯜꯗ ꯂꯥꯟꯗꯥꯔꯛꯂꯤꯕ ꯐꯣꯇꯣ ꯑꯗꯨꯕꯨ? ꯑꯦ, ꯁꯤꯗꯤ ꯇꯥꯌꯦꯟꯖꯝꯒꯤ ꯁꯛꯍꯦꯟꯅꯤꯅ꯫ ꯃꯌꯥꯝꯅꯗꯤ ꯃꯇꯧ ꯂꯩꯕꯤ ꯍꯥꯏꯅ ꯀꯧꯅꯕꯅꯤ꯫ ꯅꯪꯗꯤ ꯀꯝꯗꯧꯅ ꯊꯦꯡꯅꯔꯨꯔꯤꯕ? ꯁꯤꯗꯤ ꯑꯩꯁꯨ ꯃꯁꯛ ꯃꯨꯟꯅ ꯈꯪꯉꯤ꯫ ꯑꯩꯈꯣꯏꯒꯤ ꯀꯣꯂꯦꯖꯀꯤ ꯀꯃꯔꯁ ꯗꯤꯄꯥꯔꯠꯃꯦꯟꯇ ꯁꯦꯀꯦꯟ ꯁꯦꯃꯤꯁꯇꯔ ꯇꯝꯂꯤꯕꯅꯤ꯫ ꯐꯔꯦꯅꯦ, ꯑꯗꯨꯗꯤ ꯇꯥꯏꯕꯪꯗꯕꯨ ꯑꯃꯨꯛꯇ ꯌꯦꯡꯅꯤꯡꯉꯤ꯫ ꯑꯁꯨꯛ ꯄꯨꯛꯅꯤꯡ ꯍꯨꯕꯤ ꯁꯛꯍꯦꯟꯕꯤ ꯑꯁꯤꯕꯨ ꯀꯅꯥꯒꯤ ꯃꯃꯣꯝꯅꯣꯅꯦ? ꯅꯤꯡꯊꯦꯝꯒꯤ ꯍꯦꯟꯅ ꯈꯧꯔꯥꯡꯕ ꯃꯇꯧ ꯑꯗꯨꯗ ꯄꯥꯏꯈꯣꯝꯕꯅ ꯍꯥꯏꯔꯛꯏ, "ꯄꯥꯝꯖꯔꯤꯕ ꯈꯣꯡꯒꯨꯜ ꯂꯤꯅꯤꯡꯂꯤꯕꯗꯣ ꯀꯔꯤꯁꯨ ꯋꯥꯔꯨꯔꯅꯨ꯫ ꯃꯗꯨꯒꯤ ꯃꯍꯨꯠꯇ ꯐꯤꯔꯣꯜ ꯍꯣꯡꯗꯣꯛꯂꯨꯔꯣꯆꯣ, ꯃꯍꯩ ꯇꯝꯐꯝꯗ ꯆꯠꯂꯨꯔꯁꯤ꯫ ꯁꯣꯏꯗꯅꯃꯛ ꯁꯣꯏꯅꯗꯕꯤꯅꯤꯀꯣ?" "ꯅꯪꯇ ꯁꯣꯏꯒꯅꯨ, ꯑꯩꯒꯤꯗꯤꯅꯦ ꯂꯦꯞꯂꯕꯅꯤ꯫ ꯉꯁꯤꯒꯤ ꯃꯇꯝ ꯑꯁꯤꯅꯤ ꯑꯩꯅ ꯉꯥꯏꯖꯔꯛꯄꯗꯣ꯫ ꯂꯥꯛꯂꯕꯅꯤꯅ ꯁꯣꯏꯗ꯭ꯔꯦ, ꯑꯩ ꯇꯧꯒꯦ ꯌꯦꯡꯉꯨ, ꯅꯍꯥꯛ ꯀꯔꯤꯃꯠꯇ ꯋꯥꯔꯨꯅꯨꯀꯣ꯫" ꯁꯤꯡꯅ ꯊꯣꯡꯕ ꯐꯨꯡꯒꯥꯒꯤ ꯆꯥꯛ ꯆꯥꯅꯕ ꯃꯤꯕꯨ ꯏꯔꯩ ꯂꯩꯔꯝꯂꯔꯣꯏꯗ, ꯇꯁꯦꯡꯅꯃꯛ ꯂꯩꯐꯝꯁꯨ ꯊꯣꯛꯇꯦ꯫ ꯆꯥꯎꯈꯠꯄꯒꯤ ꯅꯣꯡꯂꯩ ꯅꯨꯡꯁꯤꯠꯅ ꯍꯨꯝꯗꯨꯅ ꯄꯨꯈ꯭ꯔꯦ ꯑꯔꯥꯞꯄ ꯄꯥꯠꯌꯥꯁꯤꯡꯗ꯫ ꯑꯩꯈꯣꯏꯒꯤ ꯄꯨꯟꯁꯤ ꯂꯝꯆꯠ, ꯆꯥꯛꯆꯥ ꯌꯨꯊꯛ, ꯊꯛꯁꯤ ꯈꯥꯁꯤ ꯄꯨꯝꯅꯃꯛ ꯄꯤꯛꯈ꯭ꯔꯕ ꯐꯨꯡꯒꯥꯗꯒꯤ ꯊꯣꯛꯂꯛꯄ ꯉꯥꯛꯇꯅꯤ꯫ ꯃꯄꯨ ꯃꯕꯦꯟꯒꯤ ꯆꯉꯥꯏ ꯋꯥꯔꯤꯅ ꯄꯤꯛꯂꯤꯕ ꯑꯉꯥꯡꯁꯤꯡꯗ ꯑꯗꯨꯛꯀꯤ ꯃꯇꯤꯛ ꯀꯥꯟꯅꯕ ꯄꯤꯔꯝꯃꯤ꯫ ꯅꯣꯡꯃꯒꯤ ꯃꯅꯨꯡꯗ ꯃꯃꯥ ꯃꯄꯥ, ꯃꯁꯨ ꯃꯕꯦꯟ ꯑꯅꯤ ꯑꯍꯨꯝꯂꯛꯇꯒꯤ ꯇꯥꯗꯦ ꯃꯐꯝ ꯑꯁꯤꯗ ꯎꯅꯐꯝꯅꯤ, ꯋꯥꯇꯥꯅꯐꯝꯅꯤ꯫ ꯑꯂꯨ ꯂꯧꯔꯒ ꯆꯥꯕ, ꯆꯥꯛꯉꯟ ꯊꯣꯡꯂꯒ ꯆꯥꯕ ꯐꯪꯂꯝꯈꯤꯒꯗ꯭ꯔꯅꯦ ꯈꯨꯟꯅꯥꯏ ꯑꯁꯤꯒꯤ ꯅꯍꯥ ꯑꯍꯜ ꯄꯨꯝꯅꯃꯛ? ꯊꯥꯖꯗꯦ, ꯌꯨꯝꯁꯥꯔꯣꯜꯗ ꯀꯥꯏꯔꯦ꯫ ꯀꯅꯥꯅꯁꯨ ꯃꯪꯁꯣꯛ ꯐꯝꯃꯦꯟ ꯐꯝꯗ꯭ꯔꯦ꯫ ꯐꯨꯡꯒꯥ ꯃꯩꯐꯝ ꯀꯅꯥ ꯑꯃꯠꯇꯒꯤ ꯀꯣꯛꯇ ꯂꯩꯔꯝꯂꯔꯣꯏ꯫ ꯇꯁꯦꯡꯅ ꯍꯥꯏꯔꯕꯗ, ꯐꯨꯡꯒꯥ ꯍꯥꯏꯕꯁꯦ ꯈꯨꯟꯅꯥꯏ ꯑꯁꯤꯒꯤ ꯄꯤꯛꯂꯤꯕ ꯑꯉꯥꯡꯁꯤꯡꯒꯤ ꯂꯧꯁꯤꯡ ꯄꯨꯀꯩꯅꯤ꯫ ꯅꯨꯃꯤꯗꯥꯡ ꯈꯨꯗꯤꯡ ꯑꯉꯥꯡ ꯑꯍꯜ ꯅꯥꯏꯗꯅ ꯐꯨꯡꯒꯥꯗ ꯏꯀꯣꯏ ꯀꯣꯏꯁꯤꯟꯅ ꯐꯝꯂꯒ ꯑꯍꯜ ꯂꯃꯟꯒꯤ ꯄꯥꯎꯇꯥꯛ ꯄꯥꯎꯔꯧ ꯌꯥꯎꯕ ꯐꯨꯡꯒꯥ ꯋꯥꯔꯤ ꯇꯥꯅꯔꯝꯃꯤ꯫ ꯏꯃꯨꯡꯒꯤ ꯃꯤꯑꯣꯏꯁꯤꯡꯒꯤ ꯅꯣꯡꯃꯒꯤ ꯑꯣꯏꯕ ꯋꯥꯔꯤ ꯋꯥꯇꯥꯏ ꯁꯥꯟꯅꯗꯨꯅ ꯋꯥꯈꯜ ꯂꯧꯁꯤꯡ ꯐꯥꯎꯗꯣꯛꯅꯔꯤ꯫ ꯑꯗꯨꯕꯨ ꯀꯗꯥꯏ ꯉꯁꯤꯗꯤ? ꯍꯧꯖꯤꯛꯀꯤ ꯃꯇꯝꯗ ꯑꯄꯣꯛꯄꯤ ꯃꯃꯥꯁꯨ ꯏꯃꯨꯡꯒꯤ ꯂꯩꯇ ꯂꯥꯏꯔ ꯊꯤꯕ, ꯑꯗꯨꯒ ꯂꯩꯉꯥꯛꯀꯤ ꯊꯕꯛ ꯇꯧꯕꯁꯤꯡꯅ ꯃꯆꯥꯒ ꯎꯅꯕꯒꯤ ꯆꯥꯡ ꯋꯥꯠꯂꯤ꯫ ꯑꯄꯣꯛꯄ ꯃꯄꯥꯅ ꯊꯦꯡꯅ ꯍꯜꯂꯛꯄꯅ ꯃꯆꯥꯁꯤꯡꯒ ꯎꯅꯕꯒꯤ ꯃꯇꯝ ꯐꯪꯕ ꯉꯝꯗꯦ꯫ ꯃꯃꯥ ꯃꯄꯥ ꯑꯃꯗꯤ ꯃꯆꯥꯁꯤꯡ ꯎꯅꯗꯕꯅ ꯀꯔꯤ ꯀꯔꯤ ꯇꯧꯅꯔꯤꯕꯒꯦ ꯍꯥꯏꯕ ꯈꯪꯗꯕꯗꯒꯤ ꯍꯧꯒꯠꯂꯛꯂꯤꯕ ꯅꯍꯥꯁꯤꯡ ꯐꯠꯇꯕ ꯂꯝꯕꯤꯗ ꯆꯪꯁꯤꯟꯕꯒꯤ ꯆꯥꯡ ꯋꯥꯡꯂꯦ꯫ ꯅꯤꯡꯊꯦꯝꯒꯤ ꯌꯨꯝꯒꯤ ꯂꯩꯔꯤꯕ ꯐꯨꯡꯒꯥ ꯑꯁꯤꯗꯤ ꯊꯑꯣꯏꯅ ꯊꯝꯕ ꯅꯠꯇꯦ꯫ ꯃꯇꯝꯒ ꯆꯥꯟꯅꯕ ꯆꯦꯛꯀꯤ ꯌꯨꯝ ꯁꯥꯕ ꯉꯝꯗꯕꯒꯤ ꯃꯍꯩꯅꯅꯤ꯫ ꯄꯥꯏꯈꯣꯝꯕ ꯑꯃꯗꯤ ꯅꯤꯡꯊꯦꯝ ꯀꯣꯂꯦꯖꯀꯤ ꯂꯝꯕꯤꯗ ꯍꯧꯗꯣꯛꯅꯔꯤ ꯁꯛꯍꯦꯟꯒꯤ ꯃꯔꯝꯗ꯫ ꯃꯁꯛ ꯐꯖꯅ ꯈꯪꯂꯕꯗꯤ ꯄꯥꯏꯈꯣꯝꯕ, ꯅꯪꯅ ꯋꯥꯔꯤꯗꯣ ꯈꯔ ꯍꯧꯗꯣꯛꯂꯛꯎꯀꯣ, ꯑꯩꯗꯤ ꯋꯥꯔꯤ ꯁꯥꯕ ꯏꯀꯥꯏꯖꯩ꯫ ꯑꯦ, ꯏꯀꯥꯏꯕ ꯈꯪꯕ ꯅꯪꯅ ꯀꯔꯝꯅ ꯂꯩꯁꯥꯕꯤꯗꯨꯒ ꯋꯥꯔꯤ ꯁꯥꯟꯅꯒꯗꯧꯔꯤꯕ? ꯃꯍꯥꯛ ꯀꯣꯂꯦꯖꯀꯤ ꯃꯍꯩꯔꯣꯏ ꯑꯃ ꯑꯣꯏꯕꯇ ꯅꯠꯇꯅ ꯃꯁꯛꯇ ꯃꯇꯧꯗ ꯆꯪꯈꯣꯟꯕꯤꯅꯤ꯫ ꯅꯪꯁꯨ ꯍꯩꯅꯕꯨ ꯈꯜꯂꯤꯅꯦ꯫ ꯃꯁꯛ ꯃꯇꯧꯅꯒ ꯆꯞ ꯆꯥꯅ ꯈꯪꯕ ꯅꯠꯇꯦꯗ꯫ ꯐꯣꯇꯣ ꯃꯔꯨꯞꯇ ꯌꯥꯎꯕ ꯃꯁꯛ ꯑꯗꯨꯗ ꯈꯪꯅꯤꯡꯂꯨꯕꯒꯤ ꯋꯥꯅꯤ꯫ ꯈꯪꯅꯕꯕꯨ ꯀꯔꯤ ꯀꯥꯏꯒꯦ? ꯃꯁꯛ ꯃꯇꯧꯗ ꯅꯠꯇꯦꯅꯦ, ꯃꯔꯜ ꯃꯊꯨꯝꯁꯨ ꯄꯥꯏꯈ꯭ꯔꯕ, ꯃꯁꯛꯁꯨ ꯇꯥꯈꯠꯈ꯭ꯔꯕ, ꯅꯨꯄꯤ ꯑꯣꯏꯔꯕꯁꯨ ꯄꯨꯔꯥ ꯅꯨꯄꯥꯅꯤ꯫ ꯋꯥꯔꯤ ꯑꯗꯣ ꯇꯥꯕꯗ ꯅꯤꯡꯊꯦꯝ ꯈꯧꯇꯛ ꯇꯧꯏ꯫ ꯒꯥꯔꯤ ꯇꯣꯡꯅ ꯇꯣꯡꯅ ꯁꯛꯍꯦꯟꯁꯨ ꯇꯥꯟꯖꯥ ꯑꯗꯨꯗ ꯀꯥꯏꯅꯦꯇꯤꯛ ꯌꯨꯝ ꯑꯗꯣ ꯊꯧꯖꯤꯜꯂꯛꯏ꯫ ꯁ꯭ꯋꯥꯏ ꯁ꯭ꯋꯥꯏ ꯇꯥꯕ ꯁꯝꯂꯥꯡ ꯑꯗꯣ ꯊꯥꯗꯣꯛꯇꯨꯅ ꯉꯧꯔꯕ ꯀꯣꯏꯔꯥꯎꯅꯕ ꯃꯤꯠꯁꯅꯥ ꯑꯅꯤ ꯑꯗꯨꯅ ꯔꯥꯁꯤ ꯂꯩꯅ ꯑꯅꯣꯛ ꯑꯃ ꯎꯞꯇꯨꯅ ꯊꯣꯔꯛꯄꯗꯨꯗ ꯅꯤꯡꯊꯦꯝ ꯄꯨꯡꯉꯥꯎ ꯉꯥꯎꯈ꯭ꯔꯦ꯫ ꯃꯊꯣꯠ ꯀꯥꯔꯛꯄꯒꯤ ꯀꯨꯂꯩ ꯀꯨꯆꯨ ꯑꯣꯟꯕꯒꯤ ꯃꯊꯛꯇ ꯇꯣꯡꯒꯥꯟꯅꯕ ꯐꯩꯔꯨ ꯑꯅꯤꯅ ꯂꯟꯇꯛ ꯂꯟꯇꯛ ꯊꯥꯡꯂꯛꯂꯤꯕ ꯈꯣꯡꯊꯥꯡ, ꯆꯤꯟꯕꯥꯜ ꯃꯌꯥꯒꯤ ꯑꯅꯝꯕ ꯃꯥꯟꯕ ꯁꯝꯕ꯭ꯔꯨ ꯑꯗꯨꯗꯤ ꯅꯤꯡꯊꯦꯝꯒꯤ ꯃꯐꯝꯗꯗꯤ ꯀꯥꯏꯍꯧꯕꯒꯨꯝ ꯊꯣꯛꯂꯔꯤ꯫ ꯍꯥꯏꯅꯤꯡꯂꯝꯕ ꯄꯨꯝꯕ ꯃꯁꯛꯇꯣ ꯎꯕꯗ ꯐꯣꯡꯗꯣꯛꯅꯤꯡꯂꯝꯕ ꯀꯌꯥꯗꯣ ꯄꯥꯝꯃꯨꯖꯩ꯫ ꯈꯨꯗꯛ ꯑꯗꯨꯗ ꯑꯣꯏꯔꯤ ꯄꯨꯝꯅꯃꯛ ꯈꯝꯕꯜ ꯆꯥꯎꯔꯨꯕꯤ ꯃꯁꯥꯕꯤ ꯃꯍꯥꯛꯀꯤ꯫ ꯍꯥꯏꯔꯨꯔꯅꯨ, ꯍꯌꯦꯡ ꯀꯣꯟꯅ ꯋꯥꯔꯤ ꯁꯥꯟꯅꯔꯁꯤ꯫ ꯄꯥꯏꯈꯣꯝꯕꯅ ꯁꯠ ꯑꯣꯛꯇꯨꯅ ꯑꯗꯨꯛ ꯅꯨꯡꯁꯤꯖꯕꯤ ꯃꯉꯣꯟꯗ ꯇꯥꯟꯖꯥ ꯑꯁꯤꯗ ꯐꯣꯡꯗꯣꯛꯇꯅ ꯀꯔꯝꯕ ꯃꯇꯝꯗ ꯐꯣꯡꯗꯣꯛꯀꯦ ꯍꯥꯏꯔꯤꯕꯅꯣ? ꯂꯩꯔꯥꯡꯁꯤꯗꯤ ꯃꯄꯨ ꯂꯩꯇ꯭ꯔꯤꯉꯩꯗ ꯍꯦꯛꯇ ꯍꯥꯏꯍꯧꯒꯗꯕꯅꯤ ꯑꯄꯪ꯫ ꯉꯥꯡꯅꯔꯤꯉꯩ ꯇꯥꯟꯖꯥꯗꯨꯗ ꯁꯛꯍꯦꯟ ꯌꯧꯁꯤꯜꯂꯛꯇꯨꯅ ꯃꯄꯥ ꯆꯥꯅ, ꯀꯔꯤꯅꯣ ꯑꯃꯇ ꯍꯥꯏꯒꯦꯕ?" "ꯀꯔꯤ ꯑꯣꯏꯔꯕꯅꯣ?" "ꯑꯗꯣꯝꯒꯤ ꯃꯤꯡ ꯅꯠꯇ꯭ꯔꯣ ꯁꯛꯍꯦꯟ ꯍꯥꯏꯔꯤꯕꯁꯦ?" "ꯃꯥꯅꯤ, ꯀꯔꯤ ꯃꯇꯥꯡꯒꯤ ꯑꯣꯏꯔꯕꯅꯣ? ꯍꯦꯛꯇ ꯍꯥꯏꯕꯤꯌꯣ꯫" "ꯁꯣꯝꯗ ꯑꯩꯒꯤ ꯃꯔꯨꯞ ꯑꯃꯅ ꯌꯥꯝꯅ ꯉꯥꯎꯖꯕ꯫" "ꯁꯦꯠ ꯑꯞ! ꯃꯁꯦ ꯃꯍꯩꯂꯣꯏꯁꯪꯅꯤ ꯈꯪꯗ꯭ꯔꯕ꯭ꯔꯣ? ꯂꯋꯥꯏ ꯃꯆꯥ ꯑꯁꯤꯗꯤ!" ꯃꯁꯤ ꯍꯥꯏꯔꯝꯂꯒ ꯃꯃꯥꯡ ꯍꯦꯟꯒꯠꯅ ꯆꯠꯈꯤ꯫ ꯄꯥꯏꯈꯣꯝꯕ ꯁꯠ ꯁꯥꯎꯈꯤꯗꯨꯅ, "ꯅꯨꯡꯁꯤꯕꯕꯨ ꯅꯨꯡꯁꯤ ꯍꯥꯏꯕꯅꯤ, ꯌꯥꯗ꯭ꯔꯒ ꯇꯣꯛꯆꯧꯗꯅ꯫ ꯅꯪꯅ ꯁꯥꯎꯒꯦ ꯁꯥꯎꯗꯨꯅ ꯀꯌꯥꯝ ꯀꯨꯏꯅ ꯁꯥꯎꯒꯅꯤ? ꯀꯔꯤꯁꯨ ꯅꯥꯆꯨꯡꯗꯦ, ꯄꯥꯝꯂꯕꯗꯤ ꯂꯧꯅꯤꯡꯕ ꯃꯇꯝꯗ ꯂꯧꯒꯅꯤ ꯍꯥꯏꯕꯁꯦ ꯅꯤꯡꯁꯤꯡꯕ ꯐꯩ," ꯈꯣꯟ ꯄꯧꯔꯞꯅ ꯍꯥꯏꯈꯤ꯫ ꯅꯤꯡꯊꯦꯝꯅ ꯆꯪꯁꯤꯟꯗꯨꯅ ꯃꯔꯨꯞꯄꯨ ꯈꯥꯝꯃꯤ꯫ ꯁꯛꯍꯦꯟꯁꯨ ꯑꯣꯟꯁꯤꯜꯂꯛꯇꯨꯅ ꯀꯔꯤ ꯀꯔꯤꯅꯣ ꯄꯉꯥꯡꯗ ꯉꯥꯡꯅꯩ꯫ ꯃꯍꯩꯔꯣꯏ ꯃꯌꯥꯝ ꯆꯦꯟꯁꯤꯜꯂꯛꯇꯨꯅ ꯈꯥꯝꯗꯣꯛꯅꯔꯤ꯫ ꯑꯣꯖꯥ ꯑꯃ ꯑꯅꯤꯁꯨ ꯆꯪꯂꯛꯇꯨꯅ ꯃꯔꯝ ꯍꯪꯂꯤ꯫ ꯅꯤꯡꯊꯦꯝ ꯄꯥꯈꯠꯄꯅ ꯏꯊꯛ ꯊꯛꯀꯠꯂꯤ, ꯍꯨꯃꯥꯡ ꯀꯥꯡꯂꯤ꯫ ꯀꯔꯤꯕꯨ ꯈꯨꯝꯒꯅꯤ? ꯄꯥꯈꯠꯂꯤꯉꯩ ꯁꯛꯍꯦꯟꯅ ꯈꯨꯝꯂꯛꯏ꯫ "ꯂꯝꯕꯤꯗ ꯂꯥꯛꯄꯗ ꯃꯉꯣꯟꯗ ꯈꯣꯡꯅ ꯈꯖꯤꯛ ꯁꯣꯛꯈꯤꯕꯅꯤ, ꯎꯍꯧꯗꯗꯨꯅ ꯊꯦꯡꯂꯨꯕꯗꯨꯅ ꯑꯩꯕꯨ ꯃꯤꯌꯥꯝ ꯃꯃꯥꯡꯗ ꯊꯤꯅ ꯉꯥꯡꯂꯛꯄꯅꯤ, ꯑꯗꯨꯒꯤꯅꯤ ꯑꯣꯖꯥ꯫" "ꯑꯗꯨꯗꯤ ꯅꯪꯁꯨ ꯁꯣꯏꯈ꯭ꯔꯦ ꯍꯥꯏꯅ ꯂꯥꯏꯕꯛ ꯀꯠꯂꯕꯗꯤ ꯁꯥꯎꯈꯤꯒꯗ꯭ꯔꯣ? ꯐꯔꯦ, ꯅꯈꯣꯏ ꯅꯁꯨꯡ ꯅꯃꯥꯟꯅꯕ ꯉꯥꯛꯇꯅꯤ, ꯋꯥꯔꯧꯅꯕ ꯌꯥꯗꯦꯀꯣ꯫" ꯂꯣꯏꯅ ꯆꯠꯅꯈ꯭ꯔꯦ꯫ ꯑꯩꯗꯤ ꯏꯀꯥꯏꯔꯤ꯫ ꯄꯥꯏꯈꯣꯝꯕꯗꯤ ꯃꯨꯠꯄ ꯉꯝꯗ꯭ꯔꯤ ꯑꯁꯥꯎꯕꯒꯤ ꯃꯩꯅ꯫ ꯅꯪ ꯈꯪꯅꯤꯗꯅ, ꯇꯛꯁꯤ ꯁꯣꯜꯂꯤ꯫ ꯀꯟꯅ ꯊꯦꯝꯖꯤꯟꯕꯗꯒꯤ ꯂꯣꯜ ꯂꯩꯗꯤ ꯐꯥꯎꯅꯕ ꯌꯥꯔꯛꯂꯦ꯫ ꯍꯜꯂꯛꯈꯤ ꯈꯨꯅꯨ ꯃꯈꯣꯡ ꯁꯝ ꯌꯦꯠꯄꯒꯨꯝꯅ꯫ ꯅꯤꯡꯁꯤꯡꯕꯅ ꯑꯀꯥꯎꯕꯒꯤ ꯂꯦꯡꯕꯥꯟꯗ ꯇꯣꯡꯗꯨꯅ ꯁꯥꯟꯅꯔꯛꯄꯗ ꯑꯍꯤꯡ ꯆꯨꯞꯄ ꯃꯣꯟꯗ꯭ꯔꯪ ꯆꯨꯔꯤ꯫ ꯃꯪꯂꯥꯟ ꯄꯔꯦꯡ ꯑꯃꯅ ꯃꯤꯠꯃꯥꯡꯗ ꯄꯔꯦꯡ ꯄꯔꯦꯡ ꯆꯠꯄꯗꯨꯗ ꯃꯨꯔꯨꯝ ꯃꯨꯔꯨꯝ ꯁꯣꯜꯂꯛꯏ꯫ ꯀꯔꯤ ꯅꯨꯡꯒꯤ ꯅꯨꯡꯁꯤꯔꯨꯕ? ꯇꯨꯃꯤꯟ ꯂꯩꯊꯣꯛꯄꯅ ꯐꯔꯗ꯭ꯔꯥ? ꯅꯠꯇ꯭ꯔꯕꯗꯤ ꯑꯉꯝ ꯇꯥꯟꯅꯕꯗ ꯏꯃꯥ ꯂꯥꯏꯔꯕꯤ ꯑꯋꯥꯕꯒꯤ ꯃꯊꯛꯇ ꯃꯩꯁꯥ ꯁꯣꯏꯗꯅ ꯂꯥꯡꯂꯒꯅꯤ꯫ ꯄꯥꯏꯈꯣꯝꯕꯅꯗꯤ ꯍꯟꯗ꯭ꯔꯤ꯫ ꯄꯨꯛꯅꯤꯡꯒꯤ ꯑꯔꯦꯞꯄ ꯂꯩꯒꯗꯕꯅꯤ, ꯆꯥꯝꯊꯣꯛꯅꯒꯗꯕꯅꯤ, ꯅꯝꯗꯨꯅ ꯂꯥꯜꯂꯦ ꯍꯥꯏꯍꯟꯒꯗꯕꯅꯤ ꯁꯤꯅꯤ꯫ ꯅꯨꯄꯤ ꯃꯥꯅ ꯅꯨꯄꯥ ꯑꯩꯈꯣꯏꯗ ꯁꯤꯡꯅꯕ ꯌꯥꯕ꯭ꯔꯥꯅꯦ? ꯃꯇꯤꯛ ꯃꯄꯥ ꯏꯆꯥ ꯆꯥꯗꯅ ꯊꯤꯛ ꯅꯦꯝꯕꯅ ꯊꯥ ꯂꯥꯝꯅꯕ ꯍꯣꯠꯅꯔꯨꯕ ꯍꯥꯏꯕꯁꯤꯕꯨ ꯀꯅꯥꯒꯤ ꯃꯔꯥꯜꯅꯣ? ꯑꯄꯤꯛꯄ ꯊꯧꯗꯣꯛ ꯃꯆꯥ ꯑꯗꯨꯅ ꯅꯨꯡꯁꯤ ꯅꯨꯡꯉꯣꯟꯒꯤ ꯃꯀꯣꯟ ꯁꯥꯔꯤꯕꯅ ꯀꯔꯤꯒꯤ? ꯃꯤꯀꯨꯞ ꯑꯃ ꯀꯥꯎꯊꯣꯛꯀꯦ ꯈꯜꯂꯨꯕꯅ ꯅꯤꯡꯁꯤꯡꯕ ꯆꯥꯝꯃꯅ ꯄꯔꯦꯡ ꯂꯦꯡꯂꯤ꯫ ꯇꯨꯝꯊꯕ ꯌꯥꯗ꯭ꯔꯕ ꯃꯤꯠ ꯑꯗꯨꯅ ꯍꯟꯖꯤꯟ ꯍꯟꯖꯤꯟ ꯐꯣꯇꯣ ꯃꯔꯨꯞꯀꯤ ꯂꯃꯥꯏ ꯑꯗꯨꯗ ꯌꯥꯎꯔꯤꯕ ꯁꯛꯍꯦꯟꯒꯤ ꯐꯣꯇꯣ ꯑꯗꯨꯕꯨ ꯌꯦꯡꯗꯨꯅ ꯂꯩ꯫ ꯈꯪꯍꯧꯗꯅ ꯏꯈꯤ ꯆꯤꯊꯤ ꯑꯃ ꯅꯨꯡꯁꯤꯕꯒꯤ ꯃꯐꯝꯗ꯫ ꯅꯨꯡꯁꯤꯔꯕꯤ ꯁꯛꯍꯦꯟ, ꯑꯇꯤꯌꯥꯗ ꯊꯣꯛꯂꯤꯕ ꯊꯥꯖꯃꯥꯕꯨ ꯂꯥꯝꯒꯦ ꯈꯜꯂꯨꯕ ꯑꯩꯍꯥꯛꯁꯦ ꯑꯉꯥꯎꯕꯅꯤ ꯍꯥꯏꯔꯣꯏꯗꯕꯒꯤ ꯃꯔꯝ ꯂꯩꯕ꯭ꯔꯥ? ꯉꯥꯎꯔꯤꯕꯁꯦ ꯅꯪꯒꯤꯗꯃꯛꯅꯤ꯫ ꯅꯨꯃꯤꯠꯇꯨꯒꯤ ꯊꯧꯗꯣꯛꯇꯨꯅ ꯑꯃꯨꯛꯁꯨ ꯍꯦꯟꯅ ꯉꯥꯎꯍꯜꯂꯦ ꯑꯩꯁꯦ꯫ ꯃꯔꯨꯞꯇꯨꯁꯨ ꯏꯇꯦꯡ ꯄꯥꯡꯅꯅꯕ ꯍꯣꯠꯅꯕꯗ ꯏꯀꯥꯏ ꯐꯤꯔꯨꯞ ꯈꯨꯝꯈꯤ ꯑꯩꯒꯤꯗꯃꯛ, ꯅꯪꯒꯤꯗꯃꯛ꯫ ꯑꯗꯨꯕꯨ ꯄꯦꯟꯖꯔꯤꯕꯗꯤ ꯅꯍꯥꯛꯅ ꯑꯩꯈꯣꯏꯕꯨ ꯊꯧꯖꯥꯜ ꯎꯠꯄꯤꯈꯤꯕ ꯑꯗꯨꯅꯤ꯫ ꯅꯪꯃꯨꯛ ꯁꯛ ꯐꯖꯕꯤ ꯊꯦꯡꯅꯈꯤꯗ꯭ꯔꯤ꯫ ꯑꯗꯨꯕꯨ ꯅꯨꯡꯁꯤꯔꯨꯕ ꯑꯩꯒꯤ ꯏꯔꯥꯜ ꯑꯣꯏꯔꯒꯗ꯭ꯔꯥ? ꯄꯨꯝꯅꯃꯛ ꯑꯔꯦꯝꯕꯗ ꯇꯥꯍꯜꯂꯁꯤꯔꯥ? ꯅꯍꯥꯛꯀꯤ ꯄꯨꯟꯁꯤꯅ ꯌꯥꯏꯐꯕ ꯑꯣꯏꯈꯤꯕꯗ ꯅꯍꯥꯛꯄꯨ ꯅꯨꯡꯁꯤꯕ ꯑꯃꯗꯤ ꯍꯤꯡꯂꯤ ꯍꯥꯏꯕ ꯑꯁꯤꯃꯇꯪ ꯀꯥꯎꯕꯤꯒꯅꯨꯀꯣ꯫ ꯅꯍꯥꯛꯀꯤ ꯋꯥꯈꯜꯗ ꯅꯤꯡꯊꯦꯝꯇꯣꯟ ꯄꯤꯕꯥꯔꯦꯜ, ꯊꯧꯕꯥꯜ꯫ ꯄꯥꯏꯈꯣꯝꯕꯒꯤ ꯈꯨꯠꯊꯥꯡꯗ ꯑꯍꯥꯟꯕ ꯑꯣꯏꯅ ꯄꯤꯈꯤꯕ ꯆꯤꯊꯤ ꯆꯦꯕꯥꯎ ꯑꯗꯣ ꯃꯃꯥꯟꯅꯕꯤ ꯌꯥꯎꯅ ꯄꯥꯃꯤꯟꯅꯈꯤ꯫ ꯃꯃꯥꯟꯅꯕꯤ ꯑꯗꯨꯗ ꯃꯈꯥ ꯇꯥꯅ ꯆꯤꯊꯤ ꯂꯧꯗꯅꯅꯕ ꯍꯥꯏꯈꯤꯕꯗꯒꯤ ꯃꯈꯥ ꯇꯥꯅ ꯄꯨꯔꯛꯈꯤꯗ꯭ꯔꯕꯅꯤ꯫ ꯃꯁꯛ ꯃꯇꯧꯗ ꯀꯥ ꯍꯦꯟꯅ ꯅꯤꯡꯊꯤꯖꯕꯤ, ꯃꯃꯥ ꯃꯄꯥꯒꯤ ꯑꯃꯠꯇ ꯄꯣꯛꯆꯕꯤ, ꯊꯥꯖꯒꯨꯝꯕꯤꯅꯤ꯫ ꯂꯥꯏꯔꯤꯛ ꯂꯥꯏꯁꯨꯗꯁꯨ ꯆꯪꯈꯣꯟꯕꯤ ꯑꯃꯅꯤ꯫ ꯃꯍꯥꯛ ꯃꯁꯥꯁꯨ ꯑꯀꯥꯎꯕꯒꯤ ꯄꯔꯩꯅꯨꯡꯗꯒꯤ ꯅꯨꯃꯤꯠ ꯑꯗꯣ ꯀꯥꯎꯊꯣꯛꯄ ꯉꯝꯗ꯭ꯔꯤ꯫ ꯄꯨꯟꯁꯤꯅ ꯁꯥꯍꯧ ꯐꯔꯛꯄꯗ ꯅꯥꯄꯜ ꯇꯧꯕꯅ ꯂꯩꯇꯦꯡꯅꯤ ꯈꯟꯖꯈꯤꯕꯤ ꯃꯍꯥꯛꯀꯤ ꯃꯇꯧꯕꯨ ꯎꯔꯒ ꯃꯇꯣꯝꯇ ꯅꯣꯛꯆꯔꯤ꯫ ꯃꯈꯣꯏ ꯑꯅꯤꯒꯤ ꯃꯔꯛꯇ ꯀꯔꯝꯕꯅꯣ ꯃꯉꯣꯟꯗ ꯊꯃꯣꯏꯒꯤ ꯂꯥꯡ ꯊꯥꯛꯂꯛꯈꯤꯕ ꯇꯝꯕ ꯅꯨꯄꯥ ꯑꯗꯣ? ꯃꯤꯑꯣꯏ ꯑꯃꯒ ꯈꯠꯅꯈꯤ ꯅꯨꯃꯤꯠꯇꯨꯗ, ꯂꯥꯛꯃꯤꯟꯅꯕ ꯑꯃꯒ꯫ ꯈꯪꯅꯤꯡꯕꯒꯤ ꯋꯥꯇꯅꯤ, ꯃꯉꯣꯟꯗ ꯅꯨꯡꯁꯤꯕꯒꯤ ꯊꯃꯣꯏꯗꯒꯤ ꯃꯨꯛꯅꯅꯤꯡꯕꯒꯤ ꯏꯊꯤꯜꯅ ꯍꯦꯟꯅ ꯋꯥꯡꯈꯤꯕ ꯃꯇꯝꯅꯤ꯫ ꯑꯗꯨꯕꯨ ꯃꯁꯛ ꯈꯪꯗ꯭ꯔꯕꯁꯨ ꯃꯃꯤꯡꯗꯤ ꯅꯤꯡꯊꯦꯝ ꯀꯧꯏ ꯍꯥꯏꯕꯗꯤ ꯈꯪꯈꯤ꯫ ꯆꯍꯤ ꯑꯅꯤꯔꯣꯝ ꯍꯧꯈ꯭ꯔꯕ ꯃꯇꯨꯡꯗ ꯅꯧꯅ ꯆꯦ ꯑꯃꯁꯨ ꯂꯥꯛꯈꯤ꯫ ꯆꯦ ꯄꯤꯅꯕ ꯍꯥꯏꯕꯁꯦ ꯄꯥꯈꯪ ꯂꯩꯁꯥꯕꯤ ꯑꯅꯤꯒꯤ ꯊꯣꯡ ꯑꯣꯏꯔꯝꯂꯤꯕꯅꯤ꯫ ꯄꯣꯁꯃꯦꯟꯅ ꯄꯤꯔꯛꯄ ꯆꯦꯗꯣ ꯈꯧꯔꯥꯡꯅ ꯌꯦꯡꯂꯨꯔꯒ ꯅꯤꯡꯊꯦꯝꯇꯣꯟ ꯑꯣꯏꯔꯝꯕꯗꯨꯗ ꯃꯈꯥ ꯄꯥꯗꯅ ꯑꯃꯨꯛ ꯊꯝꯖꯤꯟꯈ꯭ꯔꯦ꯫ ꯌꯥꯏꯐꯀꯣꯟꯗ ꯁꯥꯠꯆꯕꯤ ꯂꯩꯔꯥꯡꯅ ꯂꯥꯏꯔꯀꯣꯟꯒꯤ ꯈꯣꯏꯃꯨ ꯂꯥꯕꯒꯤ ꯈꯣꯟꯖꯦꯜ ꯇꯥꯗꯅꯅꯕ ꯍꯣꯠꯅꯕꯁꯤꯗꯤ, ꯑꯗꯨꯕꯨ ꯅꯨꯡꯁꯤꯠ ꯁꯥꯍꯨꯝꯅ ꯏꯇꯠ ꯇꯠꯇꯅ ꯊꯥꯔꯛꯈꯤꯕ ꯄꯣꯁꯃꯦꯟꯒꯤ ꯆꯦꯅ ꯃꯍꯥꯛꯀꯤ ꯀꯥ ꯄꯨꯝꯕ ꯄꯨꯝꯆꯥꯏ ꯆꯥꯏꯔꯤ꯫ ꯑꯃ ꯑꯅꯤ ꯊꯥꯔꯛꯈꯤꯕ ꯃꯇꯝꯗ ꯀꯔꯤꯃꯠꯇ ꯈꯜꯂꯝꯗ꯭ꯔꯕꯁꯨ, ꯆꯤꯊꯤ 200-300ꯒꯤ ꯃꯊꯛꯇ ꯊꯥꯔꯛꯂꯕ ꯃꯗꯨ ꯎꯕꯗ ꯀꯔꯝꯕ ꯑꯉꯥꯎꯕ ꯅꯨꯄꯥꯅꯣ, ꯊꯕꯛꯀ ꯂꯩꯇ꯭ꯔꯕ꯭ꯔꯥ ꯍꯥꯏꯅ ꯃꯊꯟꯇ ꯁꯥꯎꯖꯕ ꯍꯧꯔꯛꯈꯤ꯫ ꯄꯥꯎꯈꯨꯝ ꯐꯪꯂꯔꯣꯏ ꯈꯪꯂꯕꯗꯤ ꯁꯠ ꯇꯣꯛꯄ ꯌꯥꯗꯕ꯭ꯔꯥ ꯍꯥꯏꯕꯁꯦ ꯋꯥꯈꯜꯅꯤ ꯃꯥꯒꯤ꯫ ꯊꯥꯔꯛꯂꯤꯕ ꯆꯦꯕꯥꯎꯗ ꯅꯠꯇꯅ ꯐꯣꯇꯣꯁꯨꯅꯤ꯫ ꯐꯣꯇꯣ 200ꯔꯣꯝ ꯑꯗꯨꯅ ꯁꯛꯍꯦꯟꯗ ꯊꯣꯏꯅ ꯍꯦꯟꯅ ꯑꯁꯥꯎꯕ ꯄꯣꯛꯍꯟꯕꯒꯨꯝ ꯇꯧꯔꯦ꯫ ꯂꯥꯛꯂꯤꯕ ꯆꯦꯕꯥꯎꯁꯤꯡ ꯑꯗꯣ ꯄꯣꯁꯃꯦꯟꯒꯤ ꯈꯨꯠꯊꯥꯡꯗ ꯈꯛ ꯅꯠꯇꯦ, ꯃꯐꯝ ꯃꯔꯥꯡ ꯈꯪꯗꯅ ꯃꯥꯒꯤ ꯇꯦꯕꯜ ꯃꯊꯛꯇ, ꯃꯣꯜ ꯃꯈꯥꯗ, ꯂꯥꯏꯔꯤꯛ ꯃꯅꯨꯡꯗ, ꯌꯨꯝ ꯑꯁꯤꯗ ꯂꯩꯕ ꯀꯅꯥꯒꯨꯝꯕ ꯑꯃꯒꯤ ꯈꯨꯠꯊꯥꯡꯗ ꯅꯠꯇ꯭ꯔꯒ ꯃꯍꯥꯛꯀ ꯅꯛꯅꯕ ꯃꯤꯑꯣꯏ ꯈꯔꯒꯤ ꯊꯧꯔꯥꯡꯂꯥ ꯍꯥꯏꯅ ꯆꯤꯡꯅꯕ ꯐꯥꯎꯕ ꯍꯦꯟꯒꯠꯂꯛꯏ꯫ ꯆꯤꯡꯅꯕ ꯑꯃꯗꯤ ꯇꯠꯇꯅ ꯃꯉꯣꯟꯗ ꯐꯥꯎꯔꯤ, ꯑꯗꯨꯕꯨ ꯀꯅꯥꯗꯁꯨ ꯍꯥꯏꯗꯣꯛꯇꯦ꯫ ꯁꯦꯒꯥꯏꯔꯕ ꯐꯣꯇꯣ ꯑꯃꯗꯤ ꯆꯦꯖꯦꯠꯅ ꯃꯥꯒꯤ ꯀꯥ ꯃꯅꯨꯡ ꯑꯗꯨꯗ ꯄꯩꯗꯨꯅ ꯂꯩꯔꯤ꯫ ꯃꯇꯝꯒꯤ ꯑꯑꯣꯟꯕꯅ ꯁꯛꯍꯦꯟ ꯉꯁꯤꯗꯤ MBBS pass ꯇꯧꯗꯨꯅ ꯔꯤꯝꯁꯇ ꯗꯣꯛꯇꯔ ꯇꯝꯈ꯭ꯔꯦ꯫ ꯃꯁꯛ ꯃꯃꯤꯡ ꯆꯠꯂꯕꯤ ꯗꯣꯛꯇꯔ ꯑꯃ ꯑꯣꯏꯅ ꯃꯤꯌꯥꯝꯅ ꯁꯛ ꯈꯪꯅꯔꯛꯂꯤꯕꯤ ꯁꯛꯍꯦꯟ ꯉꯁꯤꯁꯨ ꯊꯥ 4-5ꯔꯣꯝ ꯂꯦꯞꯈ꯭ꯔꯕ ꯆꯦꯕꯥꯎ ꯑꯃꯗꯤ ꯆꯥꯎꯔꯞ ꯇꯧꯕ ꯐꯣꯇꯣ ꯑꯃꯨꯛ ꯊꯨꯡꯂꯔꯤ꯫ ꯃꯤ ꯍꯥꯠꯅꯤꯡꯕꯒꯤ ꯊꯧꯅꯥ ꯂꯥꯛꯂꯕ ꯁꯛꯍꯦꯟꯅ ꯄꯩꯁꯤꯟꯗꯨꯅ ꯊꯝꯂꯝꯕ ꯐꯣꯇꯣ ꯑꯃꯗꯤ ꯆꯦꯖꯦꯠꯁꯤꯡ ꯑꯗꯣ ꯄꯨꯂꯞ ꯄꯨꯊꯣꯛꯂꯒ ꯊꯣꯡꯒꯥꯜꯗ ꯃꯩ ꯊꯥꯗꯣꯛꯈꯤ꯫ ꯁꯥꯎꯅꯤꯡꯕ ꯑꯃꯗꯤ ꯃꯇꯝ ꯃꯥꯡꯍꯟꯗꯨꯅ ꯅꯨꯄꯥ ꯑꯗꯣ ꯊꯤꯒꯠꯄꯒꯤ ꯃꯍꯨꯠꯇ ꯃꯍꯥꯛꯀꯤ ꯊꯕꯛꯇ ꯑꯌꯦꯠꯄ ꯂꯥꯛꯇꯅꯅꯕ ꯃꯩ ꯊꯥꯗꯣꯛꯄꯒꯤ ꯋꯥꯈꯜ ꯑꯗꯣ ꯄꯨꯊꯣꯛꯈꯤꯕꯅꯤ꯫ ꯑꯃꯝꯕ ꯃꯩꯈꯨꯅ ꯑꯇꯤꯌꯥꯗ ꯄꯥꯏꯈꯠꯈ꯭ꯔꯕ ꯃꯇꯨꯡꯗ, ꯅꯨꯡꯁꯤꯕꯤ ꯑꯃꯒꯤ ꯃꯐꯝꯗ ꯊꯝꯂꯝꯕ ꯊꯥꯖꯕ ꯄꯨꯝꯕꯁꯨ ꯃꯥꯡꯈꯤ꯫ ꯋꯥꯍꯩ ꯑꯃꯅ ꯊꯃꯣꯏ ꯄꯦꯟꯈꯤꯕ ꯄꯥꯈꯪ ꯑꯃꯒꯤ ꯄꯨꯛꯅꯤꯡꯒꯤ ꯑꯣꯏꯕ ꯁꯛꯇꯝꯁꯤꯡ ꯅꯣꯡꯃꯗ ꯁꯥꯒꯠꯈꯤꯗꯕ ꯅꯨꯖꯥ ꯃꯍꯥꯛꯀꯤ ꯃꯔꯥꯜ ꯀꯅꯥꯅ ꯈꯪꯕꯤꯒꯅꯤ? ꯑꯃꯝꯕ ꯃꯩꯈꯨꯅ ꯑꯇꯤꯌꯥꯗ ꯄꯥꯏꯈꯠꯈ꯭ꯔꯕ ꯃꯇꯨꯡꯗ ꯅꯨꯡꯁꯤꯕꯤ ꯑꯃꯒꯤ ꯃꯐꯝꯗ ꯊꯝꯂꯝꯕ ꯊꯥꯖꯕ ꯄꯨꯝꯕꯁꯨ ꯃꯥꯡꯈꯤ꯫ ꯋꯥꯍꯩ ꯑꯃꯅ ꯊꯃꯣꯏ ꯄꯦꯟꯈꯤꯕ ꯄꯥꯈꯪ ꯑꯃꯒꯤ ꯄꯨꯛꯅꯤꯡꯒꯤ ꯑꯣꯏꯕ ꯁꯛꯇꯝꯁꯤꯡ ꯅꯣꯡꯃꯗ ꯁꯥꯒꯠꯈꯤꯗꯕ ꯅꯨꯖꯥ ꯃꯍꯥꯛꯀꯤ ꯃꯔꯥꯜ ꯀꯅꯥꯅ ꯈꯪꯕꯤꯒꯅꯤ? ꯑꯗꯨꯕꯨ ꯊꯃꯣꯏ ꯀꯟꯕꯤ ꯑꯃꯒꯤ ꯃꯩꯆꯥꯛꯇꯤ ꯀꯗꯣꯝꯗ ꯊꯝꯈ꯭ꯔꯕ? ꯋꯥꯍꯪ ꯑꯁꯤꯅꯤ ꯅꯤꯡꯊꯦꯝꯇꯣꯟꯒꯤ ꯅꯨꯡꯁꯤꯕꯒꯤ ꯏꯆꯦꯜꯁꯨ꯫ ꯆꯍꯤ ꯀꯌꯥ ꯂꯥꯟꯈ꯭ꯔꯕ ꯑꯀꯥꯎꯕꯒꯤ ꯄꯔꯩꯅꯨꯡꯗ ꯂꯨꯞꯈ꯭ꯔꯕ ꯃꯇꯨꯡꯗ ꯁꯛꯐꯝ ꯀꯥꯏꯔꯕꯤ ꯑꯍꯜ ꯑꯃꯅ ꯁꯛꯍꯦꯟꯒꯤ ꯊꯣꯡꯖꯤꯟꯗ ꯂꯦꯞꯂꯔꯤ꯫ ꯋꯥ ꯂꯥꯟ ꯉꯥꯡꯗꯅ ꯊꯃꯣꯏ ꯁꯣꯛꯅ ꯇꯦꯡꯊꯥꯕꯗꯣ ꯎꯔꯒ ꯁꯛꯍꯦꯟ ꯄꯥꯈꯠꯄ ꯐꯥꯎꯔꯛꯏ꯫ ꯃꯪꯂ ꯇꯥꯏꯕꯪꯂ ꯈꯪꯈꯤꯗꯦ꯫ ꯈꯪꯍꯧꯗꯅ ꯂꯥꯎꯔꯛꯈꯤ, "ꯀꯅꯥ ꯀꯅꯥ ꯂꯩꯒꯦ? ꯑꯩꯕꯨ ꯑꯃꯨꯛꯇ ꯀꯟꯕꯤꯌꯣ!" ꯈꯣꯟꯖꯦꯜ ꯑꯗꯨꯅ ꯏꯃꯨꯡꯂꯣꯝꯗꯒꯤ ꯃꯤꯑꯣꯏ ꯀꯌꯥ ꯆꯦꯟꯊꯣꯔꯛꯈꯤ꯫ ꯁꯛꯐꯝ ꯀꯥꯏꯔꯕ ꯑꯍꯜ ꯑꯃꯅ ꯆꯨꯔꯤ ꯃꯈꯥꯗ ꯃꯄꯤ ꯆꯣꯠ ꯆꯣꯠꯅ ꯇꯦꯡꯊꯥꯔꯝꯕꯗꯣ ꯎꯕꯗ ꯃꯍꯥꯛꯅ ꯍꯥꯏꯔꯛꯏ, "ꯀꯩꯗꯧꯔꯦ ꯏꯃꯥ? ꯀꯔꯤ ꯍꯥꯏꯅꯤꯡꯏ? ꯆꯥꯛ ꯂꯥꯝꯕ꯭ꯔꯣ?" ꯋꯥꯍꯩꯁꯤꯡ ꯑꯗꯨꯒꯤ ꯄꯥꯎꯈꯨꯝ ꯄꯤꯕꯒꯤ ꯃꯍꯨꯠꯇ ꯑꯣꯛ ꯈꯣꯡꯅ ꯀꯞꯂꯛꯏ꯫ "ꯏꯃꯥꯒꯤ ꯏꯕꯨꯡꯉꯣ, ꯑꯗꯨꯛ ꯁꯪꯒ ꯂꯩꯕ ꯏꯃꯨꯡ ꯑꯁꯤꯗ ꯀꯔꯤꯒꯤꯅꯣ ꯂꯥꯏꯔꯕꯤ ꯅꯃꯥꯕꯨ ꯊꯥꯔꯛꯂꯤꯕ? ꯀꯔꯤꯒꯤ ꯊꯃꯣꯏꯗ ꯅꯪꯅ ꯑꯗꯨꯃꯛ ꯐꯨꯝꯗꯨꯅ ꯊꯝꯂꯝꯂꯤꯕ? ꯁꯦ, ꯆꯦꯔꯪꯈꯥꯎ ꯑꯁꯤꯗ ꯆꯥꯅ ꯊꯛꯅꯅꯕ ꯍꯥꯞꯂꯕꯅꯤ꯫ ꯑꯥ ꯃꯄꯥꯟꯗ ꯊꯣꯛꯂꯒ ꯆꯥꯔꯨꯔꯣ꯫ ꯃꯐꯝ ꯑꯁꯦ ꯑꯉꯥꯎꯕꯁꯤꯡꯒꯤ ꯇꯦꯡꯊꯥꯐꯝ ꯅꯠꯇꯦ꯫" ꯆꯦꯔꯪꯈꯥꯎꯗꯣ ꯄꯤ ꯑꯍꯜ ꯑꯗꯨꯗ, ꯑꯗꯨꯕꯨ ꯂꯧ ꯍꯥꯏꯕ ꯌꯥꯗꯦ꯫ "ꯑꯩꯍꯥꯛ ꯆꯪꯉꯤꯕꯤ ꯅꯠꯇꯦ꯫ ꯆꯥꯛ ꯐꯅ ꯂꯥꯝꯂꯕꯁꯨ, ꯏꯁꯤꯡ ꯐꯅ ꯈꯧꯔꯥꯡꯂꯕꯁꯨ, ꯃꯤꯒꯤ ꯍꯨꯃꯥꯡꯃꯜꯗꯒꯤ ꯏꯅꯨꯡ ꯂꯤꯠꯅ ꯀꯩꯗꯧꯅꯨꯡꯗ ꯍꯤꯡꯂꯛꯇ꯭ꯔꯤ꯫ ꯑꯩꯍꯥꯛꯁꯦ ꯑꯉꯥꯎꯕꯤ ꯑꯣꯏꯔꯕꯅꯤ, ꯑꯗꯨꯕꯨ ꯅꯈꯣꯏꯗꯧꯅ ꯋꯥꯈꯜ ꯇꯥꯏ ꯑꯩꯁꯨ꯫ ꯑꯩꯅ ꯉꯥꯎꯔꯤꯕꯁꯦ ꯏꯆꯥꯒꯤꯗꯃꯛꯅꯤ" ꯍꯥꯏꯗꯨꯅ ꯑꯣꯛ ꯈꯣꯡꯅ ꯀꯞꯂꯛꯏ꯫ ꯁꯛꯍꯦꯟ ꯁꯤꯡꯖꯩꯕꯥꯛ ꯄꯥꯏꯗꯨꯅ ꯊꯣꯛꯂꯛꯂꯒ ꯍꯥꯏꯔꯦ, "ꯍꯦ ꯑꯉꯥꯎꯕꯤ, ꯅꯪ ꯑꯩꯅ ꯐꯖꯅ ꯍꯥꯏꯔꯤꯉꯩꯁꯤꯗ ꯆꯠꯍꯧꯔꯣ, ꯅꯠꯇ꯭ꯔꯕꯗꯤ ꯅꯍꯥꯛ ꯅꯊꯋꯥꯏ ꯃꯥꯡꯖꯅꯤ꯫" ꯍꯅꯨꯕꯤꯗꯣ ꯀꯞꯂꯝꯕꯗꯣ ꯇꯣꯛꯂꯒ ꯁꯛꯍꯦꯟꯗ ꯃꯨꯟꯅ ꯌꯦꯡꯂꯒ, "ꯑꯩ ꯑꯉꯥꯎꯕꯤ ꯅꯠꯇꯦ, ꯑꯩ ꯑꯉꯥꯎꯕꯤ ꯅꯠꯇꯦ" ꯍꯥꯏꯅ ꯂꯥꯎꯔꯛꯏ꯫ "ꯑꯗꯨꯗꯤ ꯅꯪ ꯂꯥꯏꯔꯦꯝꯕꯤ ꯇꯥꯔꯦꯅꯦ꯫ ꯍꯥꯏꯔꯣ, ꯅꯪꯒꯤ ꯑꯄꯥꯝꯕ ꯀꯔꯤꯅꯣ?" "ꯏꯕꯦꯝꯃ, ꯅꯪ ꯁꯛꯍꯦꯟꯕꯤ ꯅꯠꯇ꯭ꯔꯥ? ꯃꯤꯌꯥꯝꯅ ꯃꯇꯧ ꯂꯩꯕꯤ ꯀꯧꯅꯕꯗꯣ꯫ ꯅꯉꯣꯟꯗꯗꯤ ꯀꯅꯥꯅ ꯑꯩꯒꯤ ꯃꯤꯡ ꯇꯥꯛꯂꯛꯂꯤꯕ?" "ꯅꯁꯛ ꯅꯇꯧ ꯐꯖꯕꯤ, ꯅꯪꯒꯤ ꯃꯇꯝ ꯑꯃꯒꯤ ꯀꯣꯂꯦꯖꯀꯤ ꯃꯍꯩꯔꯣꯏ ꯅꯤꯡꯊꯦꯝꯇꯣꯟ ꯅꯤꯡꯁꯤꯡꯂꯤꯕꯔꯥ? ꯃꯍꯥꯛ ꯑꯩꯒꯤ ꯏꯆꯥꯅꯤ꯫ ꯏꯆꯥꯒꯤ ꯐꯣꯇꯣ ꯑꯃꯇꯪ ꯂꯧꯖꯒꯦ ꯂꯥꯛꯄꯅꯤ꯫ ꯑꯩ ꯆꯥꯛꯅꯤꯕꯤ ꯅꯠꯇꯦ꯫ ꯅꯪꯒꯤ ꯅꯆꯥ ꯅꯤꯡꯊꯦꯝꯇꯣꯟ ꯑꯩ ꯈꯪꯗꯦ꯫ ꯆꯠꯈ꯭ꯔꯣ ꯅꯍꯥꯛ ꯊꯨꯅ ꯌꯥꯡꯅ꯫ ꯑꯗꯨꯅꯅꯦ ꯅꯍꯥꯛꯀꯤ ꯌꯥꯏꯐꯕ ꯑꯣꯏꯅꯤ꯫ ꯑꯩ ꯆꯠꯀꯅꯤ ꯁꯣꯏꯗꯅ꯫ ꯅꯈꯣꯏ ꯃꯌꯥꯝꯅ ꯇꯥꯟꯗ꯭ꯔꯕꯁꯨ꯫ ꯇꯞꯅ ꯍꯥꯏꯔꯛꯏ꯫ ꯑꯩꯒꯤ ꯏꯆꯥ ꯅꯤꯡꯊꯦꯝꯇꯣꯟꯅ ꯍꯥꯏꯔꯝꯃꯤ, ꯃꯥꯂꯦꯝꯗ ꯃꯍꯥꯛꯀꯤ ꯃꯔꯨꯞ ꯁꯒꯦꯟ ꯅꯠꯇꯅ ꯀꯅꯥꯁꯨ ꯂꯩꯇꯦ꯫ ꯈ꯭ꯋꯥꯏꯗꯒꯤ ꯈꯣꯏꯗꯥꯖꯕ, ꯈ꯭ꯋꯥꯏꯗꯒꯤ ꯅꯨꯡꯁꯤꯖꯕ ꯅꯍꯥꯛ ꯈꯛꯇꯅꯤ꯫ ꯃꯍꯥꯛꯀꯤ ꯄꯨꯟꯁꯤꯒꯤ ꯑꯔꯣꯏꯕ ꯄꯟꯊꯨꯡꯁꯨ ꯅꯪꯅ ꯑꯣꯏꯈꯤ, ꯑꯗꯨꯒ ꯅꯍꯥꯛꯇꯤ ꯅꯨꯡꯒꯤ ꯊꯃꯣꯏ ꯄꯥꯜꯂꯝꯂꯕ꯫ ꯉꯥꯡꯂꯛꯂꯤꯕ ꯑꯍꯜ ꯑꯗꯨꯒꯤ ꯋꯥꯍꯩꯁꯤꯡ ꯈꯣꯏꯔꯥꯡꯕ ꯑꯃꯁꯨ ꯄꯣꯛꯏ, ꯑꯗꯨꯒ ꯅꯥꯀꯜ ꯑꯃꯔꯣꯝꯗ ꯑꯉꯥꯎꯕꯤꯒꯤ ꯆꯣꯏꯔꯣꯜꯒꯨꯝꯅ ꯇꯥꯅꯤꯡꯂꯛꯇꯕꯁꯨ ꯐꯥꯎꯔꯤ꯫ ꯍꯥꯏ, ꯅꯍꯥꯛꯀꯤ ꯁꯦꯝꯖꯤꯟ ꯁꯥꯖꯤꯟꯕ ꯋꯥꯍꯩ ꯑꯩ ꯇꯥꯕ ꯄꯥꯝꯗꯦ꯫ ꯑꯩꯍꯥꯛ ꯂꯝꯗꯝ ꯑꯁꯤꯒꯤ ꯃꯁꯛ ꯅꯥꯏꯔꯕꯤ ꯗꯣꯛꯇꯔ ꯑꯃꯅꯤ꯫ ꯃꯐꯝ ꯑꯁꯦ ꯊꯥꯗꯣꯛꯇꯨꯅ ꯆꯠꯈ꯭ꯔꯣ, ꯌꯥꯝꯅ ꯂꯥꯞꯅ꯫ ꯅꯍꯥꯛꯀꯤ ꯅꯐꯝꯗ ꯆꯦꯕꯥꯎ ꯑꯃꯗꯤ ꯐꯣꯇꯣ ꯇꯠꯇꯅ ꯊꯥꯈꯤꯕ ꯅꯨꯄꯥꯗꯣ ꯏꯆꯥꯅꯨꯄꯥꯅꯤ꯫ ꯑꯣꯏꯅꯤ, ꯅꯍꯥꯛ ꯁꯣꯏꯗꯅ ꯑꯉꯥꯎꯕꯗꯨꯒꯤ ꯃꯃꯥ꯫ ꯅꯆꯥꯅꯨꯄꯥ ꯑꯗꯨꯅ ꯆꯦꯕꯥꯎ ꯄꯤꯔꯛꯂꯤꯕ꯭ꯔꯣ ꯉꯁꯤꯁꯨ? ꯑꯩꯒꯤ ꯏꯆꯥꯗꯣ ꯃꯄꯣꯛꯁꯤꯃꯒꯤ ꯆꯦꯕꯥꯎ ꯏꯔꯛꯂꯔꯣꯏ꯫ ꯃꯍꯥꯛꯀꯤ ꯏꯅꯅꯕ ꯆꯦ ꯑꯃꯗꯤ ꯀꯣꯂꯣꯝ ꯈꯨꯗꯤꯡꯃꯛ ꯇꯥꯡꯒꯣꯏ ꯇꯥꯅ ꯆꯥꯛꯈ꯭ꯔꯦ꯫ ꯑꯣ, ꯃꯍꯥꯛ ꯃꯗꯨꯃꯗꯤ ꯈꯪꯂꯤꯕ ꯑꯣꯏꯔꯦ꯫ ꯐꯔꯦ, ꯉꯁꯤꯗꯒꯤ ꯑꯩ ꯃꯊꯥ ꯁꯥꯕ ꯐꯔꯒꯅꯤ꯫ ꯅꯨꯄꯤ ꯑꯃꯒꯤ ꯃꯊꯣꯠ ꯀꯥꯔꯛꯄꯒꯤ ꯊꯣꯠ ꯃꯦꯡꯕ ꯌꯥꯎꯗꯕ ꯋꯥꯍꯩꯅ ꯗꯣꯡ ꯗꯣꯡ ꯉꯥꯡꯊꯣꯔꯛꯏ꯫ ꯉꯥꯡꯂꯤꯕ ꯋꯥꯉꯥꯡ ꯑꯗꯨꯅ ꯑꯇꯣꯞꯄꯗ ꯀꯔꯤ ꯈꯜꯂꯤꯒꯕ ꯍꯥꯏꯕꯁꯨ ꯈꯪꯗꯦ꯫ ꯃꯁꯤ ꯍꯤꯡꯕꯗ ꯃꯆꯨ ꯇꯥꯔꯕ ꯃꯤꯑꯣꯏꯕꯒꯤ ꯃꯆꯠ ꯑꯣꯏꯔꯝꯕꯁꯨ ꯌꯥꯏ, ꯅꯠꯇ꯭ꯔꯒ ꯄꯥꯡꯒꯜ ꯆꯥꯡ ꯌꯦꯡꯅꯕ ꯌꯥꯗꯕ ꯃꯐꯝꯗ ꯇꯣꯏꯅ ꯁꯤꯖꯤꯟꯅꯕ ꯃꯆꯠꯇꯨ ꯑꯣꯏꯔꯝꯕꯁꯨ ꯌꯥꯏ꯫ ꯅꯍꯥꯛ ꯁꯣꯏꯗꯅ ꯅꯨꯡꯉꯥꯏꯔꯝꯒꯅꯤ, ꯑꯍꯜ ꯑꯗꯨꯅ ꯃꯣꯃꯣꯟ ꯅꯣꯛꯂꯒ ꯍꯥꯏꯔꯛꯄꯅꯤ꯫ ꯃꯤꯅ ꯋꯥꯕ ꯎꯔꯒ ꯄꯦꯟꯖꯕ, ꯊꯃꯣꯏ ꯁꯣꯛꯄ ꯎꯔꯒ ꯊꯋꯥꯏ ꯇꯥꯅ ꯅꯣꯛꯄ ꯉꯝꯕ ꯍꯥꯏꯕꯁꯦ ꯁꯥꯗꯒꯤ ꯍꯦꯟꯅ ꯇꯣꯜꯂꯕ ꯀꯥꯡꯂꯨꯞꯅꯤ꯫ ꯂꯩꯕꯥꯛꯁꯤꯗ ꯂꯩꯔꯛꯄ ꯃꯤꯒꯤ ꯆꯠꯅꯕꯤ ꯑꯣꯏꯗꯨꯅ ꯂꯥꯛꯄꯅꯤ꯫ ꯑꯗꯨꯕꯨ ꯃꯔꯨꯞ ꯑꯃꯒꯤ ꯑꯋꯥꯕ ꯎꯔꯒ ꯃꯀꯥ ꯂꯥꯝꯕ ꯊꯃꯣꯏ ꯊꯦꯡꯅꯗ꯭ꯔꯤ꯫ ꯑꯗꯨꯁꯨ ꯂꯩꯁꯥꯕꯤ꯫ ꯅꯇꯧ ꯑꯗꯨꯗ ꯑꯩꯍꯥꯛ ꯅꯣꯛꯇꯕ ꯉꯝꯗꯦ" ꯍꯥꯏꯗꯨꯅ ꯅꯣꯛꯂꯛꯏ꯫ ꯂꯩꯕꯥꯛꯀꯤ ꯊꯕꯛ ꯇꯧꯔꯤꯕ ꯗꯣꯛꯇꯔ ꯑꯃꯒ ꯑꯉꯥꯎꯕꯒ ꯀꯔꯝꯅ ꯃꯔꯨꯞ? ꯆꯨꯝꯃꯤ, ꯗꯣꯛꯇꯔ ꯑꯃꯅ ꯌꯦꯡꯂꯤꯕ ꯑꯅꯥꯕꯗꯣ ꯃꯍꯥꯛꯀꯤ ꯃꯔꯨꯞ ꯑꯣꯏꯐꯝ ꯊꯣꯛꯏ꯫ ꯅꯆꯥꯅꯨꯄꯥꯗꯣ ꯑꯩꯅ ꯂꯥꯌꯦꯡꯈꯤꯗꯦ꯫ ꯅꯪꯒꯤ ꯅꯆꯥꯅꯨꯄꯥꯗꯣ ꯂꯩꯕꯥꯛꯁꯤꯒꯤ ꯌꯦꯛꯅꯕꯅꯤ꯫ ꯑꯩ ꯀꯣꯛ ꯁꯥꯏ꯫ ꯏꯃꯥ, ꯑꯉꯥꯎꯕꯤꯁꯦ ꯊꯥꯗꯣꯛꯈꯣ" ꯍꯥꯏꯔꯝꯂꯒ ꯁꯛꯍꯦꯟ ꯆꯪꯈꯤ꯫ ꯊꯧꯅꯥ ꯑꯃꯗꯤ ꯄꯥꯡꯒꯜ ꯃꯥꯡꯂꯕꯤ ꯑꯍꯜ ꯑꯗꯣ ꯃꯈꯣꯜꯗꯤ ꯊꯣꯛꯇ, ꯃꯈꯨꯠ ꯁꯥꯡꯅ ꯇꯤꯡꯊꯣꯛꯇꯨꯅ "ꯉꯥꯏꯈꯣ" ꯍꯥꯏꯖꯕꯅꯤ꯫ ꯊꯃꯣꯏꯒꯤ ꯍꯥꯏꯖꯕꯗꯣ ꯇꯥꯔꯝꯗꯅ ꯆꯠꯈꯤꯕꯗ ꯁꯛꯍꯦꯟꯒꯤ ꯃꯃꯥꯗ ꯄꯨꯛꯅꯤꯡ ꯅꯨꯡꯁꯤꯅ ꯌꯦꯡꯂꯛꯏ, ꯑꯗꯨꯒ ꯇꯞꯅ ꯍꯥꯏꯔꯛꯏ, "ꯏꯕꯦꯝꯃ, ꯅꯪꯁꯨ ꯅꯨꯄꯤꯅꯤ, ꯊꯥꯕꯨꯝ 12 ꯅꯥꯎ ꯄꯨꯗꯨꯅ ꯄꯣꯛꯆꯕ ꯏꯆꯥꯒꯤ ꯅꯨꯡꯁꯤꯕ ꯀꯥꯎꯔꯝꯈꯤꯔꯣꯏ꯫ ꯏꯆꯥꯅꯨꯄꯥꯗꯣ ꯅꯆꯥꯅꯨꯄꯤꯒ ꯀꯣꯂꯦꯖ ꯊꯥꯛꯇꯒꯤ ꯇꯤꯟꯅꯔꯛꯄꯅꯤ꯫ ꯃꯄꯥ ꯌꯥꯎꯗꯅ ꯌꯣꯛꯆꯔꯛꯄ ꯏꯆꯥꯅꯤ꯫ ꯅꯆꯥꯅꯨꯄꯤ ꯁꯛꯍꯦꯟꯒꯤ ꯋꯥꯈꯜꯗ ꯃꯍꯥꯛ ꯂꯩꯈꯤꯗ꯭ꯔꯦ꯫ ꯍꯌꯦꯡ ꯃꯉꯥꯅꯤ ꯂꯩꯍꯨꯜꯅꯤ꯫ ꯏꯆꯥꯒꯤ ꯐꯣꯇꯣ ꯑꯃꯇꯪ ꯂꯧꯖꯅꯤꯡꯗꯨꯅ ꯂꯥꯛꯄꯅꯤ꯫ ꯄꯨꯝꯅꯃꯛ ꯃꯉꯣꯟꯗ ꯂꯩꯈ꯭ꯔꯕꯅꯤ ꯍꯥꯏꯅ ꯏꯆꯥꯒ ꯂꯣꯏꯅꯔꯝꯕ ꯃꯔꯨꯞ ꯑꯃꯅ ꯍꯥꯏꯔꯛꯄꯅꯤ꯫" ꯋꯥꯐꯝꯗꯣ ꯇꯥꯕꯗ ꯁꯛꯍꯦꯟꯒꯤ ꯃꯃꯥ ꯇꯨ ꯆꯨꯡꯈꯤ꯫ ꯃꯆꯥꯅꯨꯄꯤꯒꯤ ꯃꯅꯥꯛꯇ ꯆꯪꯗꯨꯅ ꯂꯥꯎꯔꯛꯏ, "ꯏꯕꯦꯝꯃ, ꯅꯍꯥꯛ ꯈꯪꯁꯤꯟꯅꯗꯕ ꯁꯥꯅꯨ꯫ ꯐꯔꯕꯁꯨ ꯐꯠꯇ꯭ꯔꯕꯁꯨ ꯃꯍꯩ ꯃꯇꯤꯛ ꯆꯥꯅ ꯍꯩꯔꯕꯤ, ꯃꯤꯌꯥꯝꯅ ꯁꯛꯈꯪꯅꯔꯕꯤ ꯗꯣꯛꯇꯔꯅꯤ ꯅꯪꯁꯦ꯫ ꯂꯥꯛꯂꯤꯕ ꯅꯨꯄꯤ ꯑꯁꯦ ꯅꯪꯒ ꯀꯣꯂꯦꯖꯇ ꯇꯝꯃꯤꯟꯅꯈꯤꯕ ꯅꯤꯡꯊꯦꯝꯇꯣꯟꯒꯤ ꯃꯃꯥꯅꯤ꯫ ꯃꯇꯝ ꯆꯨꯞꯄꯗ ꯅꯍꯥꯛꯀꯤ ꯋꯥꯈꯜꯗ ꯍꯤꯡꯂꯛꯈꯤꯕ ꯃꯆꯥꯅꯨꯄꯥꯗꯣ ꯂꯩꯈꯤꯗ꯭ꯔꯦ꯫ ꯍꯌꯦꯡ ꯃꯉꯥꯅꯤ ꯂꯩꯍꯨꯟꯅꯤ ꯍꯥꯏ꯫ ꯅꯉꯣꯟꯗ ꯊꯥꯔꯛꯈꯤꯕ ꯆꯦꯕꯥꯎ ꯑꯃꯗꯤ ꯐꯣꯇꯣ ꯅꯍꯥꯛꯅ ꯀꯅꯥꯗꯁꯨ ꯈꯪꯍꯟꯈꯤꯗꯦ꯫ ꯑꯁꯣꯏꯕ, ꯁꯥꯎꯅꯤꯡꯕ ꯀꯌꯥ ꯂꯩꯔꯕꯁꯨ ꯂꯩꯈꯤꯗ꯭ꯔꯕ ꯍꯥꯏꯕꯁꯤꯗꯤ ꯂꯣꯏꯔꯕꯅꯤ꯫ ꯅꯉꯣꯟꯗ ꯂꯩꯕ ꯐꯣꯇꯣ ꯑꯃꯇꯪ ꯍꯌꯦꯡ ꯃꯉꯥꯅꯤ ꯂꯩꯍꯨꯜꯗ ꯁꯤꯖꯤꯟꯅꯅꯕ ꯂꯧꯒꯦ ꯂꯥꯛꯄꯅꯤ ꯍꯥꯏ꯫ ꯆꯠꯂꯣ, ꯑꯃꯇꯪ ꯄꯤꯔꯨꯆꯣ꯫" ꯁꯛꯍꯦꯟ ꯂꯋꯥꯏ ꯂꯨꯇꯣꯟ ꯆꯞ ꯌꯨꯡꯉꯤ꯫ ꯃꯍꯥꯛ ꯂꯩꯇ꯭ꯔꯕ, ꯉꯔꯥꯡ ꯊꯥꯗꯣꯛꯈꯤꯕ ꯃꯩꯒꯤ ꯇꯥꯡꯒꯣꯏ ꯃꯔꯛꯇ ꯆꯥꯛꯍꯧꯗꯕ ꯂꯦꯝꯃꯈꯥꯛꯀ ꯌꯥꯎꯔꯝꯈꯤꯒꯗ꯭ꯔꯥ? ꯃꯄꯥꯟꯗ ꯄ꯭ꯔꯞ ꯄ꯭ꯔꯞ ꯊꯣꯛꯂꯛꯏ꯫ ꯑꯗꯨꯕꯨ ꯀꯅꯥꯃꯠꯇ ꯂꯩꯔꯝꯗ꯭ꯔꯦ꯫ ꯁꯛꯍꯦꯜ ꯋꯥꯈꯜꯗ ꯁꯨꯛꯈꯟ ꯈꯜꯂꯨꯗꯕ ꯅꯨꯡꯁꯤꯕꯒꯤ ꯏꯍꯨꯜ ꯑꯃ ꯀꯗꯣꯝꯗꯒꯤꯅꯣ ꯐꯥꯎꯔꯛꯈꯤ꯫ ꯀꯔꯤꯒꯤꯅꯣ ꯑꯩꯅ ꯃꯍꯥꯛꯄꯨ ꯑꯗꯨꯛ ꯅꯨꯡꯁꯤꯔꯨꯗ꯭ꯔꯤꯕ ꯑꯩ ꯑꯁꯤꯕꯨ ꯊꯃꯣꯏ ꯄꯥꯟꯗꯕꯤ ꯍꯥꯏꯕꯗꯣ ꯑꯣꯏꯈ꯭ꯔꯕꯔꯥ? ꯃꯍꯥꯛꯅ ꯑꯩꯕꯨ ꯁꯣꯏꯗꯅ ꯋꯥꯔꯧꯔꯝꯒꯅꯤꯀꯣ꯫ ꯁꯛꯍꯦꯟ ꯀꯗꯣꯝꯗꯒꯤꯅꯣ ꯈꯪꯍꯧꯗꯅ ꯍꯧꯔꯛꯄ ꯅꯣꯡꯂꯩ ꯅꯨꯡꯁꯤꯠꯀꯨꯝ ꯃꯃꯤꯠꯇꯒꯤ ꯃꯄꯤ ꯏꯔꯥ ꯆꯦꯟꯊꯔꯛꯏ꯫ ꯋꯥꯈꯜ ꯑꯁꯦ ꯈꯟꯅ ꯈꯟꯅ ꯂꯩꯃꯥꯏꯗ ꯇꯞꯅ ꯐꯝꯊꯔꯛꯏ꯫